ꯑꯩꯒꯤ ꯁꯩꯔꯦꯡ ꯏꯔꯥꯕꯣꯠ ꯅꯤꯡꯇꯝ ꯂꯥꯟꯃꯤꯒꯤ ꯂꯝꯌꯥꯟꯕ ꯂꯧꯃꯤ ꯁꯤꯟꯃꯤꯒꯤ ꯃꯔꯨꯞꯂꯣꯏ ꯂꯩꯇ ꯂꯥꯏꯔꯕꯁꯤꯡꯒꯤ ꯂꯝꯖꯤꯡꯂꯦꯟ ꯀꯣꯂꯣꯏ ꯃꯥꯒꯤ ꯃꯤꯡꯂꯦꯟꯗꯤ ꯏꯔꯥꯕꯣꯠ ꯀꯣꯅꯨꯡꯒꯤ ꯃꯦꯝꯕꯔ ꯑꯣꯏꯔꯝꯕ ꯂꯩꯉꯥꯛ ꯁꯥꯁꯣꯟꯒꯤ ꯄꯦꯟꯗꯕ ꯈꯣꯜꯂꯥꯎ ꯄꯨꯗꯨꯅ ꯂꯧꯌꯥꯝ ꯆꯥꯕ ꯊꯥꯗꯣꯛꯇꯨꯅ ꯈꯨꯡꯒꯪ ꯁꯣꯍꯣꯔ ꯀꯣꯏꯅ ꯆꯠ ꯁꯥꯟꯇꯤꯒꯤ ꯄꯥꯎꯖꯦꯜ ꯆꯦꯟꯗꯨꯅ ꯆꯥꯕ ꯃꯆꯦꯠ ꯇꯨꯝꯕ ꯃꯆꯦꯠ ꯎꯔꯨ ꯃꯣꯟꯈꯥꯡ ꯇꯝꯈꯤꯕ ꯍꯦ ꯅꯦꯇꯥ ꯏꯔꯥꯕꯣꯠ ꯀꯪꯂꯩ ꯏꯃꯥꯒꯤ ꯃꯄꯥꯔꯤ ꯀꯠꯊꯣꯛꯄꯅ ꯊꯧꯗꯥꯡ ꯑꯣꯏꯗꯨꯅ ꯄꯂꯦꯝꯒꯤ ꯄꯤꯔꯥꯡ ꯇꯩꯊꯣꯛꯅꯅꯕ ꯍꯟꯕ ꯂꯩꯇꯅ ꯍꯣꯠꯅꯈꯤ ꯈꯨꯁꯦꯝꯒꯤ ꯆꯥꯛꯇꯥꯡꯕꯅ ꯂꯥꯟꯗꯥꯔꯛꯂꯕ ꯏꯔꯝꯗꯝ ꯏꯪ ꯀꯨꯝꯖꯥ 1959 ꯑꯅꯤꯁꯨꯕ ꯅꯨꯄꯤ ꯂꯥꯟ ꯈꯨꯠꯇ ꯃꯩꯔꯥ ꯄꯥꯏꯗꯨꯅ ꯂꯝꯖꯤꯡꯈꯤ ꯃꯅꯤꯄꯨꯔ ꯆꯅꯨꯔꯥ ꯀꯌꯥꯕꯨ ꯂꯥꯜꯍꯧꯕꯒꯤ ꯃꯤꯡꯊꯣꯟ ꯐꯪꯂꯕꯗ ꯃꯥꯕꯨ ꯐꯥꯒꯦ ꯇꯥꯟꯅꯈꯤ ꯑꯥꯏꯟꯕꯨ ꯄꯥꯏꯕ ꯀꯌꯥꯅ ꯆꯠꯈꯤ ꯏꯔꯝꯗꯝ ꯊꯥꯗꯣꯛꯇꯨꯅ ꯆꯤꯡ ꯄꯥꯠ ꯇꯨꯔꯦꯟ ꯀꯌꯥ ꯇꯨꯡꯑꯣꯏꯅꯈꯤ ꯀꯕꯣꯒꯤ ꯇꯥꯡꯕꯣ ꯎꯃꯪꯗ ꯊꯋꯥꯏ ꯊꯥꯈꯤ ꯅꯦꯇꯥ ꯏꯔꯥꯕꯣꯠ ꯁꯦꯞꯇꯦꯝꯕꯔ ꯊꯥꯗ ꯄꯣꯛꯈꯤꯕ ꯁꯦꯞꯇꯦꯝꯕꯔ ꯊꯥꯗ ꯅꯣꯡꯒꯥꯈꯤ ꯍꯦ ꯅꯦꯇꯥ ꯏꯔꯥꯕꯣꯠ ꯅꯐꯝꯗ ꯀꯆꯔꯤ ꯊꯃꯣꯏꯒꯤ ꯂꯩꯔꯥꯡ ꯂꯧꯕꯤꯌꯨꯀꯣ ꯂꯠꯅꯕ ꯂꯩꯇꯅ ꯍꯦ ꯑꯊꯧꯕ